ꯂꯥꯛꯄꯗ ꯃꯄꯥꯅ ꯅꯨꯡꯉꯥꯏꯕ ꯄꯥꯎ ꯑꯃ ꯄꯨꯔꯛꯇꯕꯁꯤꯗ ꯂꯩꯇꯥꯐꯝ ꯈꯪꯗꯦ ꯃꯁꯥꯗꯣ꯫ ꯃꯁꯥꯅ ꯃꯁꯥꯕꯨ ꯀꯅꯥꯅꯣ ꯍꯥꯏꯕ ꯑꯃ ꯈꯪꯕꯒꯤ ꯌꯥꯔꯛꯂꯣꯏ ꯍꯥꯏꯕꯒꯤ ꯑꯁꯥ ꯑꯃꯗꯤ ꯂꯩ꯫ ꯑꯗꯨꯅ ꯅꯨꯃꯤꯗꯥꯡ ꯋꯥꯏꯔꯝ ꯑꯣꯏꯁꯤꯜꯂꯛꯄ ꯑꯗꯨꯋꯥꯏꯗꯨꯗ ꯃꯄꯥꯒꯤ ꯃꯅꯥꯛꯇ ꯑꯃꯨꯛ ꯂꯥꯛꯂꯒ ꯑꯁꯨꯝꯅ ꯍꯥꯏꯔꯔꯦ꯫ "ꯕꯥꯕꯥ, ꯅꯪꯕꯨ ꯑꯝꯇ ꯆꯠꯂꯨꯆꯣꯗ꯫ ꯀꯩ ꯍꯥꯏꯅꯔꯒꯦꯗꯣ ꯑꯝꯇ ꯍꯪꯉꯣꯕ, ꯅꯠꯇ꯭ꯔꯒꯗꯤ ꯑꯩ ꯂꯝꯕꯤ ꯊꯩꯔꯒ ꯆꯠꯄ ꯉꯝꯃꯔꯣꯏꯕ." ꯃꯆꯥꯒꯤ ꯋꯥꯗꯨꯗ ꯄꯤꯁꯨꯝ ꯑꯅꯤ ꯁꯨꯛꯂꯒ, "ꯍꯩ, ꯅꯪꯕꯨ ꯆꯠꯅꯕꯤ ꯍꯥꯏꯕꯁꯤ ꯀꯩꯝꯇ ꯈꯪꯗꯕ꯭ꯔꯣ? ꯅꯨꯄꯤ ꯍꯥꯏꯕ ꯆꯠꯄꯕꯨ ꯈꯨꯗꯛꯇ ꯀꯅꯥꯒ ꯌꯥꯅꯒꯦ? ꯆꯠꯂꯨ ꯆꯠꯂꯨ, ꯆꯠꯀꯗꯧꯕꯗꯣ ꯑꯗꯨꯝ ꯆꯠꯂꯨ. ꯑꯗꯨꯒ ꯍꯣꯔꯦꯟ ꯑꯣꯏꯒꯦꯔꯥ ꯍꯌꯦꯡ ꯑꯣꯏꯒꯦꯔꯥ ꯑꯁꯦꯡꯕꯗꯨ ꯈꯪꯒꯅꯤ. ꯆꯍꯤ ꯃꯇꯥꯡꯗꯨꯒ ꯏꯀꯥꯏꯅ." ꯃꯄꯥꯅ ꯋꯥꯁꯤ ꯁꯝꯈꯤꯕ ꯑꯁꯤꯗ ꯍꯥꯏꯅꯤꯡꯕ ꯍꯥꯏꯕ ꯉꯝꯗꯦ꯫ ꯃꯌꯨꯝ ꯑꯗꯨꯗꯒꯤ ꯂꯥꯛꯄ ꯊꯣꯛꯈꯤ꯫ ꯃꯆꯥꯅ ꯌꯨꯝꯗꯒꯤ ꯊꯣꯛꯈꯤꯕꯒ ꯌꯦꯡꯂꯒ ꯇꯞꯅ ꯍꯥꯏꯖꯍꯧꯏ꯫ "ꯉꯥꯎꯕ ꯌꯥꯕ ꯅꯄꯨꯟꯁꯤ ꯆꯨꯞꯄ ꯉꯥꯎꯔꯨꯔꯦ. ꯑꯗꯨꯒ ꯍꯧꯖꯤꯛꯅ ꯒ꯭ꯌꯥꯟ ꯇꯥꯔꯛꯇꯨꯅ ꯅꯨꯄꯤ ꯄ꯭ꯔꯞ ꯊꯤꯕꯒꯁꯨ ꯄꯥꯝꯃꯤ. ꯃꯁꯤꯅ ꯇꯥꯛꯄꯗꯤ ꯃꯁꯤ ꯅꯨꯄꯤ ꯍꯦꯛ ꯊꯤꯕꯒ ꯒ꯭ꯌꯥꯟ ꯇꯥꯎꯗꯔꯦ. ꯍꯥꯏꯁꯨ ꯍꯥꯏꯕꯅꯤ, ꯃꯥꯂꯤꯅꯤꯗꯨꯕꯨ ꯅꯨꯡꯉꯥꯏꯕ ꯄꯥꯎ ꯑꯃ ꯄꯨꯔꯛꯂꯗꯤ ꯅꯨꯡꯉꯥꯏꯅꯤꯗ. ꯃꯆꯥꯗꯣ ꯑꯣꯟꯊꯣꯛꯅ ꯄꯥꯝꯃꯤꯗ ꯑꯩꯁꯨ, ꯏꯃꯧ ꯑꯣꯏꯕ." ꯑꯗꯨꯕꯨ ꯊꯥꯖꯗꯦ." ꯅꯥꯀꯜ ꯑꯃꯔꯣꯝꯗꯅ ꯃꯃꯥ ꯃꯥꯙꯕꯤꯗꯨ ꯃꯅꯥꯎꯅꯨꯄꯤ ꯁꯈꯤꯒ ꯍꯥꯟꯅꯒꯨꯝ ꯋꯥꯔꯤ ꯇꯧꯔꯤ꯫ ꯄꯨꯋꯥꯡꯕꯅ ꯌꯨꯝꯗ ꯊꯥꯗꯣꯛꯇꯨꯅ ꯆꯠꯈꯤꯕ ꯃꯤꯀꯨꯞꯇꯒꯤ ꯁꯈꯤꯁꯤ ꯃꯆꯦꯒꯤ ꯌꯨꯝ ꯑꯁꯤꯗ ꯂꯩꯕꯅꯤ꯫ ꯁꯈꯤ ꯍꯤꯟꯖꯥꯡꯁꯨ ꯁꯦꯝꯅ "ꯍꯌꯦꯡ ꯅꯠꯇ꯭ꯔꯣ ꯏꯆꯦ ꯑꯩꯈꯣꯏ ꯄꯨꯋꯥꯡꯕꯅ ꯌꯨꯝꯗ ꯍꯜꯂꯛꯀꯅꯤ ꯍꯥꯏꯔꯤꯗꯨꯕꯣ?" "ꯃꯥꯅꯤ ꯃꯥꯅꯤ. ꯍꯦꯛ ꯍꯜꯂꯛꯄꯒ ꯑꯩꯅ ꯂꯨꯍꯣꯡꯕꯒꯤ ꯇꯛꯁꯤꯟꯕ ꯍꯧꯔꯗꯕꯅꯤ. ꯃꯥꯅ ꯂꯩꯔꯒꯅꯦ ꯆꯦꯟꯕꯒ ꯌꯥꯕ ꯅꯠꯇꯦ. ꯍꯥꯟꯅꯗꯤ ꯃꯥꯅꯗꯨꯃꯛ ꯉꯝꯂꯒ ꯂꯩꯍꯜꯂꯤꯗꯅ, ꯉꯁꯤꯗꯤ ꯌꯥꯔꯣꯏ." ꯃꯥꯙꯕꯤ ꯃꯍꯥꯛꯅ ꯇꯞꯅ ꯈꯨꯝꯂꯛꯄꯅꯤ꯫ ꯅꯨꯃꯤꯠꯇꯤ ꯇꯥꯕ ꯑꯣꯏꯗ꯭ꯔꯤ, ꯑꯗꯨꯕꯨ ꯊꯕꯛ ꯀꯣꯝꯃꯤ ꯍꯥꯏꯗꯨꯅ ꯃꯥꯡꯒꯣꯜ ꯑꯗꯨꯗ ꯐꯝꯂꯒ ꯍꯣꯔꯦꯟ ꯊꯣꯡꯅꯅꯕ ꯏꯟꯖꯥꯡꯗꯨ ꯁꯦꯝꯗꯣꯛꯄꯅꯤ꯫ ꯃꯆꯦꯒꯤ ꯋꯥꯗꯨꯗ ꯇꯞꯅ ꯈꯨꯝꯂꯛꯏ꯫ "ꯍꯣꯏꯅꯦ, ꯌꯥꯔꯦ, ꯆꯍꯤꯗꯨ 30 ꯍꯦꯟꯄꯥꯠꯇꯤ ꯂꯩꯔꯝꯃꯅꯤꯗ. ꯑꯗꯨꯅ ꯏꯆꯦꯅ ꯈꯔ ꯍꯥꯏꯌꯨ, ꯌꯨꯝꯁꯦ ꯌꯨꯝ ꯃꯥꯟꯗ꯭ꯔꯤꯕꯅꯤ." "ꯑꯗꯨꯕꯨꯗꯤ ꯆꯨꯝꯕ. ꯑꯗ ꯈꯪꯒꯗꯕ ꯃꯥꯅ ꯈꯪꯗ ꯎꯁꯟꯅꯗ ꯂꯩꯔꯤꯕꯁꯤꯅꯤꯅꯦ ꯅꯪꯕꯣ. ꯃꯥꯒꯤ ꯑꯄꯥꯝꯕ ꯑꯃ ꯂꯩꯇ꯭ꯔꯦ ꯍꯥꯏꯔꯒꯅ ꯑꯩꯈꯣꯏꯅ ꯊꯤꯁꯤꯗꯅ. ꯅꯨꯄꯤ ꯑꯐꯕ ꯌꯥꯝ ꯂꯩ. ꯑꯩꯈꯣꯏꯒꯤ ꯏꯆꯥꯁꯨ ꯒ꯭ꯌꯥꯟ ꯇꯥꯏ, ꯃꯁꯛ ꯃꯇꯧ ꯐꯖꯩ. ꯀꯔꯝꯕ ꯅꯨꯄꯤꯅ ꯌꯥꯅꯤꯡꯂꯣꯏꯗꯧꯔꯤꯅꯣ ꯏꯆꯦ?" ꯋꯥꯍꯩꯗꯨꯗ ꯃꯥꯙꯕꯤꯗꯨ ꯇꯨꯃꯤꯟ ꯃꯔꯥ ꯂꯩꯔꯕꯤ ꯑꯃꯒꯨꯝ ꯂꯩꯔꯝꯃꯤ꯫ ꯃꯃꯥꯡꯗ ꯀꯩꯒꯨꯝꯕ ꯈꯔ ꯂꯩꯈꯤꯕ ꯑꯣꯏꯕꯒꯤ ꯇꯞꯅ ꯈꯨꯝꯂꯛꯏ꯫ "ꯏꯆꯥꯗꯨ ꯃꯌꯥꯝꯒ ꯈꯔ ꯃꯥꯟꯅꯗꯦ. ꯑꯗꯨꯅ ꯁꯈꯤ, ꯑꯩ ꯃꯥꯒꯤ ꯑꯅꯤꯡꯕ ꯄꯥꯝꯕ ꯃꯗꯨꯈꯛ ꯇꯧꯔꯁꯅꯨ ꯍꯥꯏꯅ ꯈꯜꯂꯤ. ꯏꯆꯥꯒꯤ ꯋꯥꯈꯜ ꯑꯗꯨꯕꯨ ꯑꯩ ꯊꯨꯒꯥꯏꯕ ꯄꯥꯝꯗꯦ. ꯑꯗꯨꯅ ꯃꯥꯅ ꯄꯨꯔꯛꯄ ꯅꯨꯄꯤ ꯑꯩꯅ ꯍꯔꯥꯎ ꯏꯃꯧꯅꯤ ꯈꯟꯅ ꯑꯩ ꯂꯨꯅ ꯇꯧꯔꯒꯦ." "ꯍꯣꯏꯗ ꯏꯆꯦ, ꯑꯗꯨꯕꯨꯗꯤ ꯋꯥꯔꯤ ꯅꯨꯡꯉꯥꯏꯔꯤꯉꯩꯁꯤꯗꯅꯦ ꯐꯣꯟꯗꯣ ꯑꯃꯨꯛꯇ ꯇꯧꯗꯅ ꯍꯌꯦꯡꯗꯣ ꯑꯁꯦꯡꯕꯒꯤ ꯂꯥꯛꯀꯗ꯭ꯔꯥ ꯂꯥꯛꯑꯣꯏꯗ꯭ꯔꯥ ꯍꯥꯏꯕꯗꯨ ꯍꯪꯉꯨ. ꯃꯥꯅ ꯍꯜꯂꯛꯀꯅꯤ ꯍꯥꯏꯔꯒꯅ ꯑꯩꯁꯨ ꯌꯨꯝꯗ ꯄꯥꯎ ꯑꯃ ꯄꯤꯈꯤꯅꯕ ꯇꯧꯒꯦ." ꯃꯥꯙꯕꯤ ꯐꯣꯟꯗꯨ ꯂꯧꯊꯣꯛꯂꯒ ꯃꯆꯥꯅꯨꯄꯥꯗ ꯐꯣꯟ ꯇꯧꯔꯝꯃꯤ꯫ ꯔꯤꯡꯗꯨ ꯐꯅ ꯀꯨꯏꯅ ꯆꯠꯂꯤ, ꯑꯗꯨꯕꯨ ꯄꯨꯋꯥꯡꯕ ꯄꯥꯏꯔꯛꯇꯦ꯫ "ꯑꯍꯩ, ꯁꯈꯤ, ꯃꯁꯤꯒꯤ ꯑꯉꯥꯡꯁꯤ ꯐꯣꯟ ꯄꯥꯏꯔꯛꯇꯦꯅꯦ ꯃꯁꯦ. ꯍꯣꯔꯦꯟ ꯇꯧꯔꯛꯄꯒ ꯍꯪꯉꯁꯤ. ꯅꯪꯅ ꯌꯨꯝꯁꯤꯗ ꯂꯩꯔꯝꯃꯒ ꯍꯟꯈꯤꯗꯧꯔꯤꯁꯤ ꯑꯩꯗꯤ ꯑꯃꯨꯛ ꯅꯨꯡꯉꯥꯏꯔꯣꯏꯗꯧꯔꯤꯅꯤ ꯇꯧꯔꯤꯁꯦ." "ꯑꯍꯜ ꯍꯥꯏꯕꯗꯨ ꯑꯣꯏꯔꯛꯂꯦ ꯏꯆꯦ. ꯍꯧꯖꯤꯛꯇꯤ ꯏꯆꯥ ꯏꯁꯨꯒꯤ ꯀꯨꯝꯍꯩ ꯌꯦꯡꯂꯒ ꯅꯨꯡꯉꯥꯏꯅ ꯂꯩꯕꯒꯤ ꯃꯇꯝ ꯑꯣꯏꯔꯛꯂꯕꯅꯤ. ꯑꯗꯨꯅ ꯋꯥꯈꯜ ꯅꯨꯡꯉꯥꯏꯇꯕꯒ ꯈꯟꯕ ꯌꯥꯕ ꯅꯠꯇꯦ." ꯋꯥꯔꯤ ꯋꯥꯇꯥꯏ ꯑꯃ ꯁꯥꯔꯒ ꯃꯆꯤꯟ ꯃꯅꯥꯎ ꯑꯅꯤꯗꯨ ꯏꯃꯨꯡꯗ ꯄꯨꯟꯅ ꯆꯪꯈꯤꯔꯝꯃꯤ꯫ ꯉꯁꯥꯏ ꯊꯣꯛꯈꯤꯕ ꯊꯧꯗꯣꯛ ꯑꯗꯨꯗ ꯃꯆꯥꯅꯨꯄꯥꯒꯤ ꯋꯥ ꯇꯥꯔꯕꯗ ꯀꯦꯇꯨꯀꯤꯗꯨ ꯃꯆꯥꯅꯨꯄꯥꯗ ꯑꯣꯟꯁꯤꯜꯂꯒ ꯇꯞꯅ ꯆꯩꯔꯤ꯫ "ꯅꯨꯄꯤ ꯃꯆꯥꯗꯨꯅ ꯅꯪꯕꯨ ꯀꯔꯤꯅꯤ ꯍꯥꯏꯅ ꯈꯜꯂꯝꯒꯅꯤ? ꯀꯔꯤꯒꯤꯅꯣ ꯅꯪꯅ ꯑꯗꯨꯛ ꯌꯥꯝꯅ ꯅꯀꯣꯛ ꯌꯥꯎꯗ꯭ꯔꯤꯕꯗꯨꯕꯣ?" ꯃꯃꯥꯅ ꯆꯩꯔꯤꯕ ꯑꯗꯨꯗ ꯋꯥꯍꯩ ꯃꯆꯦꯠ ꯑꯃ ꯐꯥꯎꯕ ꯈꯨꯝꯗꯦ ꯆꯤꯡꯈꯩ. ꯇꯨꯃꯤꯟꯅ ꯑꯗꯨꯃꯛ ꯂꯩꯔꯤ. ꯃꯥꯅ ꯁꯣꯏꯕ ꯍꯥꯏꯕꯗꯨ ꯑꯣꯏꯕꯒꯤ ꯃꯃꯥꯗꯨ ꯇꯞꯅ ꯑꯃꯨꯛꯀꯁꯨ ꯋꯥꯗꯨ ꯃꯈꯥ ꯇꯥꯔꯤ꯫ "ꯂꯩꯀꯥꯏꯒꯤ ꯏꯆꯥꯅꯤ. ꯃꯈꯣꯏꯒꯤ ꯏꯃꯨꯡ ꯀꯅꯥ ꯂꯩꯇꯦ ꯍꯥꯏꯗꯨꯅ ꯏꯆꯥ ꯏꯅꯥꯎ ꯑꯃ ꯑꯣꯏꯅ ꯏꯃꯥꯅꯅꯦ ꯃꯩꯂꯩꯁꯅꯥ ꯃꯍꯥꯛꯄꯨ ꯌꯥꯝ ꯅꯨꯡꯁꯤ. ꯑꯗꯨꯕꯨ ꯏꯃꯥꯅ ꯃꯥꯕꯨꯗꯤ ꯏꯆꯥꯒꯤ ꯃꯧ ꯑꯣꯏꯅ ꯂꯧꯕꯗꯤ ꯑꯩ ꯉꯝꯃꯣꯏ ꯏꯕꯨꯡꯉꯣ. ꯀꯩꯁꯨꯛ ꯂꯩꯇꯕꯤ ꯃꯥꯒꯤꯗꯃꯛ
ꯑꯩꯈꯣꯏꯅ ꯌꯨꯝ ꯑꯁꯤꯗ ꯐꯨꯅꯔꯤꯕ ꯅꯈꯣꯏꯅ ꯑꯁꯨꯝꯅ ꯇꯧꯔꯒ ꯅꯪ ꯂꯦꯝꯖꯔꯦ ꯍꯥꯏꯅ ꯈꯜꯂꯤꯕ꯭ꯔꯥ ꯑꯩꯗꯤ ꯏꯀꯥꯏꯖꯩꯅꯤ ꯏꯃꯥꯏꯁꯦ ꯇꯨꯃꯤꯟꯅ ꯂꯩꯔꯝꯕ ꯆꯤꯡꯈꯩꯗꯣ ꯃꯃꯥꯒꯤ ꯋꯥꯗ ꯃꯍꯥꯛꯅ ꯌꯥꯅꯤꯡꯗꯕ ꯑꯃ ꯌꯥꯎꯈꯤꯕ ꯑꯗꯨꯗ ꯇꯞꯅ ꯍꯥꯏꯔꯛꯏ ꯏꯃꯥ ꯀꯅꯥ ꯂꯩꯇ꯭ꯔꯥ ꯍꯥꯏꯔꯒ ꯀꯩꯒꯤꯅꯣ ꯏꯃꯥꯅ ꯃꯥꯕꯨ ꯅꯃ ꯑꯣꯏꯅ ꯂꯧꯁꯤꯟꯕ ꯉꯝꯃꯣꯏ ꯍꯥꯏꯔꯤꯁꯦ ꯃꯥꯒꯤ ꯍꯧꯈꯤꯕ ꯋꯥꯔꯤ ꯀꯌꯥ ꯑꯗꯨꯅ ꯑꯩꯅꯗꯤ ꯃꯥꯕꯨ ꯅꯨꯡꯁꯤꯕꯅꯤ ꯑꯩꯕꯨ ꯋꯥ ꯌꯥꯝꯅ ꯉꯥꯡꯍꯟꯒꯅꯨ ꯅꯪ ꯑꯃꯒꯤ ꯍꯛꯇꯛꯇ ꯃꯌꯥꯝꯅ ꯏꯀꯥꯏ ꯈꯨꯝꯅꯔꯤꯕ ꯌꯨꯝ ꯑꯁꯦ ꯂꯩꯈꯥ ꯇꯥꯒꯗꯧꯔꯤ ꯏꯖꯠ ꯁꯟꯃꯥꯟ ꯄꯨꯡꯂꯣꯏ ꯂꯣꯏꯕ ꯍꯥꯏꯕꯗꯣ ꯊꯣꯛꯀꯗꯧꯔꯤ ꯅꯪ ꯒ꯭ꯌꯥꯟ ꯇꯥꯎ ꯑꯩꯅ ꯍꯥꯏꯔꯤꯕꯁꯤꯅ ꯅꯪ ꯄꯨꯝꯅꯃꯛ ꯚꯥꯞ ꯇꯥꯎ ꯂꯩꯀꯥꯏ ꯈꯨꯟꯒꯤ ꯃꯤꯠꯌꯦꯡ ꯍꯩꯕ ꯑꯃꯁꯨ ꯂꯩꯕꯅꯤ ꯏꯕꯨꯡꯉꯣ ꯑꯅꯤꯡꯕ ꯄꯥꯝꯕꯅꯤ ꯍꯥꯏꯗꯅ ꯆꯠꯅꯕꯤꯒꯤ ꯋꯥꯡꯃꯗ ꯊꯕꯛ ꯇꯧꯔꯒꯗꯤ ꯃꯗꯨ ꯑꯣꯏꯔꯣꯏ ꯑꯁꯤꯈꯛ ꯍꯥꯏꯔꯝꯂꯒ ꯃꯃꯥ ꯑꯗꯨꯗꯤ ꯆꯠꯈꯤ ꯅꯨꯡꯁꯤꯕꯒꯤ ꯃꯌꯥꯏꯅ ꯑꯐ ꯐꯠꯇ ꯈꯪꯗ꯭ꯔꯗꯨꯅ ꯂꯩꯔꯕ ꯆꯤꯡꯈꯩ ꯃꯃꯥꯅ ꯃꯤꯀꯨꯞ ꯑꯁꯤꯗ ꯍꯥꯏꯔꯝꯕ ꯋꯥꯍꯩ ꯑꯗꯨ ꯃꯥꯒꯤ ꯃꯀꯣꯛ ꯑꯗꯨꯗ ꯆꯪꯗꯦ ꯑꯗꯨꯅ ꯆꯞ ꯌꯨꯡꯅ ꯈꯜꯂꯤ ꯆꯠꯅꯕꯤꯅ ꯑꯩꯒꯤ ꯅꯨꯡꯁꯤꯕꯁꯤꯗꯒꯤ ꯍꯦꯟꯕ ꯌꯥꯔꯣꯏ ꯆꯠꯅꯕꯤꯁꯨ ꯑꯩꯅ ꯃꯥꯏꯊꯤꯕ ꯄꯤꯒꯅꯤ ꯑꯩꯒꯤꯗꯤ ꯃꯥꯇꯕꯨ ꯑꯩꯒꯤ ꯑꯣꯏꯕ ꯍꯥꯏꯕꯗꯨꯅꯤ ꯑꯗꯨꯅ ꯑꯩ ꯍꯣꯔꯦꯟ ꯃꯥꯕꯨ ꯑꯩꯒꯤ ꯌꯨꯝ ꯑꯁꯤꯗ ꯄꯨꯔꯒ ꯂꯥꯛꯀꯅꯤ ꯀꯔꯤꯕꯨ ꯊꯣꯛꯂꯗꯣꯏꯅꯣ ꯈꯪꯗꯦ ꯅꯨꯡꯁꯤꯕꯅ ꯊꯜꯂꯝꯕ ꯄꯥꯈꯪ ꯂꯩꯁꯥ ꯃꯈꯣꯏꯒꯤ ꯃꯐꯝꯗ ꯅꯥꯀꯜꯗꯅ ꯌꯨꯝ ꯑꯁꯤꯃꯛꯁꯤꯗ ꯂꯩꯔꯤꯕ ꯂꯨꯋꯥꯡꯕ ꯑꯗꯨꯁꯨ ꯃꯊꯥ ꯌꯥꯝꯅ ꯁꯥꯔꯝꯃꯤ ꯑꯃꯗꯤ ꯃꯃꯥ ꯃꯆꯥ ꯃꯈꯣꯏꯅ ꯁꯥꯟꯅꯔꯤꯕ ꯋꯥꯔꯤꯗꯨꯁꯨ ꯇꯥꯔꯝꯃꯤ ꯑꯗꯨꯕꯨ ꯃꯍꯥꯛ ꯇꯨꯃꯤꯟ ꯂꯩ ꯋꯥꯍꯩ ꯑꯃꯠꯇꯗꯤ ꯍꯥꯏꯗꯦ ꯋꯥꯈꯜꯗ ꯈꯜꯂꯤꯕꯅꯤ ꯀꯔꯤ ꯇꯧꯁꯤꯒꯦ ꯍꯥꯏꯗꯨꯅ ꯑꯆꯝꯕ ꯃꯤꯑꯣꯏ ꯅꯠꯇꯦ ꯍꯧꯈꯤꯕ ꯄꯨꯟꯁꯤꯗ ꯃꯈꯜ ꯃꯊꯦꯜꯒꯤ ꯃꯤꯑꯣꯏ ꯀꯌꯥ ꯑꯃ ꯊꯧꯗꯣꯛ ꯊꯦꯡꯈꯥꯡ ꯀꯌꯥ ꯊꯦꯡꯅꯔꯒ ꯂꯥꯛꯂꯕ ꯃꯤꯁꯛꯅꯤ ꯌꯦꯡꯕ ꯇꯥꯏ ꯀꯔꯝꯕ ꯈꯣꯏꯃꯨꯅ ꯅꯥꯔꯛꯇ ꯁꯥꯠꯄꯤ ꯃꯥꯕꯨ ꯃꯥꯒꯤ ꯑꯣꯏꯕ ꯐꯪꯕ ꯍꯥꯏꯕꯗꯣ ꯅꯥꯀꯦꯟ ꯊꯥ ꯃꯍꯥꯛꯅ ꯂꯣꯏꯈ꯭ꯔꯒ ꯅꯧꯅ ꯌꯦꯅꯤꯡꯊꯥ ꯂꯥꯛꯄꯗ ꯋꯥꯈꯜ ꯏꯅꯧ ꯅꯧꯕ ꯃꯊꯨꯝ ꯃꯔꯥꯡ ꯑꯃ ꯍꯧꯕ ꯍꯩꯅꯧ ꯃꯄꯥꯜ ꯁꯥꯔꯛꯄ ꯑꯍꯥꯡꯕ ꯑꯇꯤꯌꯥꯗ ꯅꯨꯃꯤꯗꯥꯡ ꯋꯥꯏꯔꯝ ꯎꯆꯦꯛ ꯄꯔꯦꯡ ꯄꯥꯏꯔꯛꯄ ꯑꯍꯤꯡꯕ ꯅꯨꯡꯁꯤꯠꯅ ꯂꯤꯔꯤ ꯂꯤꯔꯤ ꯁꯤꯠꯂꯛꯄ ꯑꯗꯨꯒꯨꯝꯅ ꯃꯦꯂꯩꯁꯅ ꯃꯍꯥꯛꯁꯨ ꯋꯥꯈꯜꯗꯨ ꯆꯔꯥꯡꯅꯩ ꯉꯁꯤꯗꯤ ꯀꯅꯥꯒꯤ ꯋꯥꯈꯜ ꯑꯃ ꯈꯜꯂꯒ ꯋꯥꯈꯜ ꯑꯗꯨ ꯂꯩꯇꯥꯐꯝ ꯈꯪꯗꯕ ꯅꯠꯇꯦ ꯍꯧꯖꯤꯛꯇꯤ ꯃꯍꯥꯛ ꯂꯨꯋꯥꯡꯕ ꯃꯍꯥꯛꯄꯨ ꯅꯨꯡꯁꯤꯈꯤꯔꯝꯃꯤ ꯃꯦꯂꯩꯁꯅꯥꯗꯨ ꯆꯥꯛ ꯊꯣꯡꯗꯨꯅ ꯂꯩ ꯏꯃꯪ ꯃꯪꯕ ꯃꯇꯧꯒꯨꯝ ꯆꯥꯛ ꯊꯣꯡꯕ ꯑꯗꯨꯗ ꯃꯄꯨꯛꯅꯤꯡ ꯆꯪꯗꯦ ꯋꯥꯈꯜ ꯑꯗꯨꯗ ꯈꯜꯂꯤ ꯑꯍꯦꯟꯕ ꯄꯥꯝꯕꯒꯤ ꯋꯥꯗꯤ ꯅꯠꯇꯦ ꯑꯁꯤꯗꯤ ꯊꯃꯣꯏꯗ ꯐꯥꯎꯔꯛꯄꯗꯨ ꯈꯛꯅꯤ ꯃꯥꯅ ꯑꯩꯉꯣꯟꯗ ꯃꯥꯒꯤ ꯍꯧꯈꯤꯕ ꯋꯥꯔꯤ ꯀꯅꯥ ꯑꯃꯒꯤ ꯃꯐꯝꯗ ꯂꯤꯗꯕ ꯋꯥꯔꯤꯕꯨ ꯑꯩꯉꯣꯟꯗ ꯂꯤꯔꯤꯕꯗꯣ ꯃꯥ ꯑꯩꯕꯨ ꯅꯨꯡꯁꯤꯕꯒꯤꯅꯤ ꯇꯁꯦꯡꯅ ꯅꯨꯡꯁꯤ ꯍꯥꯏꯅ ꯐꯣꯡꯗꯣꯛꯄ ꯉꯝꯗꯕꯒꯤꯅꯤ ꯑꯗꯨꯕꯨ ꯑꯩꯁꯨ ꯃꯥꯕꯨ ꯅꯨꯡꯁꯤ ꯍꯥꯏꯗꯨꯅ ꯅꯨꯡꯁꯤꯒꯤꯗꯃꯛꯇ ꯄꯤꯔꯣꯏ ꯃꯥꯒꯤ ꯊꯃꯣꯏꯗ ꯑꯩꯕꯨ ꯅꯨꯡꯁꯤꯕꯒꯤ ꯃꯌꯥꯏꯅ ꯍꯦꯜꯂꯒ ꯅꯨꯡꯁꯤꯕꯕꯨ ꯄꯥꯊꯣꯛꯂꯒ ꯃꯤꯐꯝꯗ ꯍꯥꯏꯔꯛꯄ ꯃꯇꯝ ꯑꯗꯨꯗ ꯑꯩ ꯏꯁꯥꯅ ꯌꯥꯒꯅꯤ ꯇꯟꯖꯥ ꯆꯥꯅ ꯈꯣꯡꯂꯛꯄ ꯅꯣꯡ ꯑꯗꯨꯗ ꯈꯪꯄ꯭ꯔꯦꯛ ꯈꯪꯅ ꯃꯦꯂꯩꯁꯅꯥꯗꯣ ꯈꯜꯂꯝꯕ ꯋꯥꯈꯜ ꯑꯗꯨ ꯀꯥꯏꯈꯤ ꯆꯥꯛ ꯊꯣꯡꯂꯤꯕ ꯑꯗꯨꯗ ꯃꯄꯨꯛꯅꯤꯡ ꯆꯪꯏ ꯇꯟꯖꯥꯗꯨꯗ ꯃꯄꯥꯟꯂꯣꯝꯗꯒꯤ ꯃꯤ ꯑꯃꯅ ꯃꯥꯕꯨ ꯀꯧꯔꯛꯄꯗꯨ ꯇꯥꯔꯛꯂꯝꯃꯤ ꯃꯦꯂꯩ ꯇꯥꯕ꯭ꯔꯣ ꯃꯄꯥꯟꯗ ꯊꯣꯛꯂꯛꯎ ꯀꯧꯈꯤꯕꯗꯨ ꯇꯥꯔꯗꯨꯅ ꯄ꯭ꯔꯞ ꯊꯣꯛꯂꯛꯏ ꯑꯗꯨꯕꯨ ꯆꯤꯡꯈꯩ ꯑꯣꯏꯔꯝꯕ ꯑꯁꯤꯗ ꯃꯦꯂꯩꯁꯅ ꯃꯍꯥꯛ ꯈꯖꯤꯛ ꯈꯧꯇꯛ ꯆꯥꯏ ꯀꯩꯁꯨ ꯈꯟꯗ ꯆꯤꯡꯈꯩꯗꯨ ꯃꯥꯡꯒꯣꯜ ꯑꯗꯨꯗ ꯀꯥꯈꯠꯂꯛꯏ ꯑꯗꯨꯒ ꯅꯨꯄꯤ ꯃꯉꯣꯟꯗ ꯃꯨꯟꯅ ꯌꯦꯡꯂꯒ ꯂꯩꯔꯤ ꯌꯦꯡꯂꯛꯂꯤꯕ ꯃꯤꯠꯌꯦꯡ ꯑꯗꯨꯗ ꯃꯤꯆꯥꯟꯅꯕ ꯉꯝꯗ ꯃꯦꯂꯩꯁꯅ ꯍꯥꯏꯐꯦꯠ ꯂꯩꯊꯣꯛꯏ ꯆꯤꯡꯈꯩ ꯇꯞꯅ ꯑꯩ ꯌꯥꯝ ꯁꯣꯏꯈ꯭ꯔꯦ ꯑꯩꯅ ꯋꯥꯈꯜ ꯈꯟꯊꯍꯧꯗꯕꯒꯤꯅꯤ ꯉꯁꯤ ꯊꯣꯛꯂꯤꯕꯗꯣ ꯑꯗꯨꯅ ꯑꯩ ꯅꯉꯣꯟꯗ ꯉꯥꯛꯄꯤꯌꯨ ꯍꯥꯏꯖꯒꯦ ꯍꯥꯏꯗꯨꯅ ꯂꯥꯛꯂꯤꯕꯅꯤ ꯃꯦꯂꯩꯁꯅꯥꯗꯨ ꯅꯨꯄꯥ ꯃꯉꯣꯟꯗ ꯃꯨꯟꯅ ꯌꯦꯡꯂꯒ ꯂꯩ ꯀꯔꯤ ꯈꯨꯝꯒꯗꯧꯕꯅꯣ ꯍꯥꯏꯕ ꯈꯪꯗꯦ ꯑꯗꯨꯕꯨ ꯃꯇꯥꯡ ꯑꯁꯤꯗ ꯇꯨꯃꯤꯟꯅ ꯂꯩꯁꯤꯟꯕ ꯌꯥꯕ ꯅꯠꯇꯦ ꯈꯟꯗꯨꯅ ꯇꯞꯅ ꯃꯁꯤꯃꯗꯤ ꯑꯃꯨꯛꯁꯨ ꯍꯥꯏꯔꯛꯏ ꯑꯩ ꯀꯩꯝꯇ ꯋꯥꯔꯧꯕ ꯁꯥꯎꯅꯤꯡꯕ ꯐꯥꯎꯗꯦꯗ ꯗꯥ ꯆꯤꯡꯈꯩ ꯑꯍꯦꯟꯕ ꯀꯩꯁꯨ ꯈꯟꯒꯅꯨ ꯑꯩ ꯅꯪꯕꯨ ꯁꯥꯎꯅꯤꯡꯕ ꯐꯥꯎꯗꯦ ꯑꯗꯨꯕꯨ ꯅꯪ ꯑꯩꯕꯨ ꯅꯨꯡꯁꯤ ꯍꯥꯏꯕꯗꯨꯗꯤ ꯍꯥꯏꯒꯅꯨ ꯑꯩꯗꯤ ꯃꯇꯤꯛ ꯆꯥꯗꯦ ꯑꯗꯨꯒ ꯑꯩꯗꯤ ꯅꯪꯕꯨ ꯏꯕꯨꯡꯃꯛꯅꯤ ꯍꯥꯏꯅ ꯈꯜꯂꯤ ꯏꯀꯥꯏꯕ ꯈꯪꯅꯗ꯭ꯔꯤꯉꯩ ꯃꯇꯝ ꯈꯨꯜꯒꯤ ꯂꯝꯄꯥꯛꯇ ꯇꯨꯔꯦꯜꯗ ꯄꯨꯟꯅ ꯆꯠꯂꯒ ꯁꯥꯟꯅꯃꯤꯟꯅꯔꯛꯄꯅꯤ ꯂꯩꯀꯥꯏꯒꯤ ꯌꯥꯝꯅ ꯅꯨꯡꯁꯤꯕ ꯏꯕꯨꯡꯅꯤ ꯑꯗꯨꯅ ꯑꯩꯕꯨꯁꯨ ꯅꯆꯟꯒꯨꯝꯅ ꯈꯜꯂꯣ ꯆꯤꯡꯈꯩ ꯃꯦꯂꯩꯁꯅ ꯃꯍꯥꯛꯅ ꯍꯥꯏꯔꯛꯂꯤꯕ ꯋꯥꯐꯝ ꯑꯁꯤꯒ ꯉꯁꯤ ꯃꯥꯅ ꯍꯥꯏꯒꯦ ꯑꯃꯗꯤ ꯇꯧꯒꯦ ꯈꯟꯅ ꯂꯥꯛꯂꯤꯕ ꯑꯁꯤꯗ ꯃꯍꯥꯛ ꯌꯥꯝꯅ ꯄꯦꯟꯗ꯭ꯔꯦ ꯑꯗꯨꯕꯨ ꯍꯟꯗꯦ ꯇꯞꯅ ꯍꯥꯏꯔꯛꯏ ꯅꯪ ꯑꯗꯨꯃꯥꯏꯅ ꯍꯥꯏꯒꯅꯨꯕ ꯃꯦꯂꯩ ꯑꯩꯅ ꯅꯪꯕꯨ ꯅꯨꯡꯁꯤꯕꯁꯦ ꯑꯁꯦꯡꯕ ꯅꯨꯡꯁꯤꯕꯅꯤ ꯅꯪꯅ ꯑꯗꯨꯃꯥꯏꯅ ꯍꯥꯏꯔꯒ ꯊꯃꯣꯏꯗ ꯆꯩꯅꯥ ꯑꯃꯨꯛ ꯄꯤꯕꯤꯔꯤ ꯅꯪ ꯌꯥꯗꯕ ꯊꯕꯛ ꯑꯝꯇ ꯑꯩ ꯇꯧꯔꯨꯏ ꯂꯩꯔꯥꯡ ꯃꯍꯥꯛꯅ ꯃꯄꯨꯡ ꯐꯥꯔꯕ ꯂꯩꯔꯥꯡ ꯂꯩꯅꯥ ꯐꯅ ꯁꯥꯠꯂꯕ ꯂꯩꯔꯥꯡ ꯃꯍꯥꯛꯅ ꯐꯖꯔꯒꯗꯤ ꯅꯥꯛ ꯌꯦꯠꯇꯒꯤ ꯈꯣꯏꯃꯨ ꯀꯌꯥ ꯑꯃ ꯄꯥꯏꯔꯛꯏ
Khoimu makhal yami, laihita pamba khoimu, leirang mabu ngaujaba khoimu, leirang lekada tonglaga, lainingba khoimu, makhal makhalni. Tanja asida lakhawdaba yade haibaki matagum, maning makhada tawduna leiba, apambata thongba, lakbadusu, makong phawba chumna thangba ngamda, melai sana hoigi, sumang aduda leblari. Mangolduda chingkhai amadi, melai sana makhoi anikak leplaga, leiramba sida, ngauri ngauri tawna, marul mari phai phaiba makhai, mamit lauktoklaga haire. Oi, nangni numidang sida, nayumdaga nupa pushinaru naina. Ase hairaga, makudu tungda mupunsilaga, chumna leplaga, yamna WakhaL taba magum haire. Phana phaba masana batawragasu, leiriba phibam aduda, masana masakanano haibadi, mayek sengna takli. Oh melai, masak fajabi, ayumda mangolduda kakhajaragena. Haina, mahaksu mangoladada kakhale, aduga chingkhaida, yamunna yenglay, mangakadu chaptharaga. Nangbu khura chawbuki machanupadu natrane. Hoi haibagom, chingkhai makok nomi, lakpado hairang, amaksu makhatai. Aduga nangdi, yumshida kaidawba laiba. Ha, kai thabak laigeni nangba. Chingkhaidu khara sawningba haibadu oibagi, asok mumphamda thum chaisilakpaga, manakhiduna, khara sawningba khonthokda haire. Nangdi kai leirage, sida laisa kaigino. Wahaiduda lakpado, chingkhaida khana, amadi, yam ushitaba minokda yengi. Aina laisidi, masigi maram, nang khangningba. Ha, khangningba ni nangba. Wahai shiga loinana, melai sana mangonda yenglay. Aduga, Ekhoi bagi mamau nupi phajabise yengba laiba. Singa sai, akhoi bana aigi loina bi oina baidana, aina bachaluraban. Aduna, noya henbu wakhalamda kalagan. Bhabdai ko ina isa. Tanja aduda, kumkaina chuba nonga dusu, hekta chutharagli, yamna kanna. Chingkhaidu kholwang na haire. Kaino, mathong maram chadaba wa mayam ama, praprapla saisida hairi mayamse. Ha, masi kaisuk laitaba nupini haina khanbra. Phagi dagi, nupa anido kholwang nare. Imungda haipet hipthaduna lairambi, malini dusu, haujikti mapanda thogle. Lairamliba misak sing adu bada, ingakpu ngakle madi. Malaysiana mahakti, lekai mina uraga, kari khanne. Yamna fajadaba haibadu oire haiduna, mahakti pakatpa, langtaknabana loire. Malini, nupa machani dudon silaga. Ibungoni, kari leire. Noksinay, nupa ani makto. Kaisuk ahenba madi khumde, kari khumgadoino haibasu khangdaba oibagi. Adubu nisana ngauraba, lakbadi khummi asum. Ine, ay laklise, adaygi natida. Kainoni, masi hairaga muksunoi. Nong aduna khara kankhiba moibagi, sanariba wariyadusu khara kanna ngangnadragadi tade. Malini du lakbada munni yenglaga wa makhatai. Ibunga, nang naikhoi kaisuk laitana khaliba karigino. Tada aduda, aina du phajana haikraba. Masida, nang nayu masida laklise kaigino. Minu khraga kari khangani. Aduga, nangi leiriba, oiriba moong matawaduda, karamni chathajagani. Ha, achung paknaidaba, waraktaba mapan thokpa. Wahai sida lakbado, khangsaw sawninglakpa haibadu oire. Aduna lakbado, taksi kasi yawda, kumlay. Oi, ine, nang aisi kana noibu kangdraba mali. Aise, aiga tajo. Kulla sida paisa khwaidagi paiba, megagi machanupa. Aigi nupi ojage haibase, nachanupido. Marai bukthambal satpaga chap manadawrini ne. Ibungo, nanggumba yu ngauduna leba. Thabak mana amata sudaba, namana pagi maralna nungaini haiduna leba miyoidane. Nungaina bani haidana, aigi chanupi se, thajagadabu nate. Chalo, nasakto yingene. Malini da khana yenglaga makhok pongna haire. Yum masidagi aina, nachanupi se pharaga puraga chatpada, kanana kari haibangamdoriba. Ha, kanana kari haibangamdorige. Tumin lairamba chingkhai amadi melai sana lakpagi wa aduda lakpa mangonda munni yengi. Chingkhaina khumlay. Ai amai chawna leptana lairibase, kai oina khallaga nangna duguma wahaidu hairino. Nathongna lairagadi, aigi mangsidagi puni. Wahaidu hairiba, nangmu nupisi kana orige. Natragana yum masida leiba minai oidoira. Yum masibu sangbinaba haidana. Ha, oi,
ꯅꯪꯒꯨꯝꯕ ꯈꯆꯥꯝꯕ ꯑꯃ ꯂꯩꯕ ꯉꯝꯕ ꯃꯤꯅꯤꯅꯦ ꯑꯩꯁꯦ꯫ ꯆꯤꯡꯈꯩꯗꯨ ꯇꯨꯃꯤꯟ ꯂꯩ, ꯊꯧꯅꯥ ꯎꯠꯂꯒ ꯅꯨꯄꯤ ꯃꯥꯒꯤꯗꯃꯛ ꯋꯥꯍꯩ ꯑꯃ ꯐꯥꯎꯕ ꯍꯥꯏꯕ ꯉꯝꯗꯦ, ꯃꯔꯝꯗꯤ ꯅꯨꯄꯤ ꯑꯁꯤꯅ ꯃꯥꯒꯤꯗꯃꯛ ꯋꯥꯍꯩ ꯃꯆꯦꯠ ꯑꯃ ꯐꯥꯎꯕ ꯍꯥꯏꯗꯦ꯫ ꯅꯣꯡ ꯃꯍꯥꯛꯅ ꯀꯟꯅ ꯇꯥꯈꯤꯕꯅ ꯉꯥꯡꯅ ꯁꯛꯅꯔꯤꯕ ꯑꯗꯨ ꯂꯩꯀꯥꯏ ꯃꯤꯅ ꯇꯥꯗꯕꯅꯤ꯫ ꯈꯪꯍꯧꯗꯦ ꯂꯥꯛꯄ ꯃꯍꯥꯛꯅ ꯇꯨꯃꯤꯟ ꯂꯦꯞꯇꯨꯅ ꯂꯩꯔꯤꯕ ꯃꯦꯂꯩꯁꯅꯥ ꯃꯍꯥꯛꯀꯤ ꯈꯨꯗꯥꯡꯇ ꯄꯥꯏꯔꯒ ꯇꯧꯔꯤꯕ ꯃꯇꯧ ꯑꯗꯨꯗ ꯃꯥꯂꯤꯅꯤ ꯃꯍꯥꯛꯅ ꯂꯥꯛꯄꯒꯤ ꯃꯃꯥꯏ ꯑꯗꯨꯗ ꯈꯨꯄꯥꯛꯅ ꯀꯟꯅ ꯊꯥꯈꯤ, ꯑꯗꯨꯒ "ꯅꯪ ꯑꯩ ꯂꯩꯔꯤꯕꯁꯦ ꯀꯔꯤ ꯑꯣꯏꯅ ꯎꯏ? ꯍꯥ? ꯑꯗꯨꯛ ꯌꯥꯝꯅ ꯆꯥꯎꯈꯠꯇꯕ!" ꯂꯥꯛꯄꯗꯤ ꯐꯥꯒꯤꯗꯒꯤ ꯍꯦꯟꯅ ꯑꯁꯥꯎꯕꯒꯤ ꯃꯌꯥꯏꯅ ꯍꯦꯟꯈꯤꯕꯅ ꯑꯐ-ꯐꯠꯇ ꯈꯟꯗ ꯑꯃꯨꯛꯀꯁꯨ ꯃꯦꯂꯩꯁꯅꯥ ꯃꯥꯒꯤ ꯈꯨꯗꯥꯡꯗꯨ ꯄꯥꯏ, ꯑꯗꯨꯒ ꯆꯤꯡꯕ ꯍꯧꯏ꯫ ꯃꯥꯂꯤꯅꯤꯗꯨ ꯑꯃꯨꯛꯀꯁꯨ ꯄ꯭ꯔꯞ ꯆꯪꯁꯤꯟꯈ꯭ꯔꯦ, ꯑꯗꯨꯕꯨ ꯂꯥꯛꯄ ꯃꯍꯥꯛꯅ ꯁꯥꯐꯨ ꯀꯟꯅ ꯏꯟꯈꯤꯕꯅ ꯎꯈꯣꯡ ꯇꯦꯟ ꯑꯗꯨꯗ ꯌꯩꯁꯤꯜꯂꯒ ꯇꯥꯈꯤ꯫ ꯃꯦꯂꯩꯁꯅꯥꯗꯨ ꯃꯈꯨꯠꯇꯨꯅ ꯂꯥꯛꯄꯒꯤ ꯃꯈꯨꯠ ꯑꯗꯨ ꯀꯟꯊꯣꯛꯅꯕ ꯇꯧꯏ, ꯀꯟꯅꯁꯨ ꯂꯥꯎꯔꯒ ꯍꯥꯏꯔꯤ, "ꯇꯥꯟꯂꯛꯄ! ꯊꯥꯗꯣꯛ ꯍꯥꯏꯕꯅꯤ! ꯊꯥꯗꯣꯛ ꯍꯥꯏꯕꯅꯤ ꯇꯥꯟꯂꯛꯄ! ꯁꯦ ꯊꯥꯗꯣꯛ!" ꯇꯨꯡꯂꯣꯝꯗꯒꯤ ꯆꯤꯡꯈꯩ ꯃꯍꯥꯛꯅ ꯂꯩꯁꯥꯕꯤ ꯃꯥꯒꯤ ꯈꯨꯗꯥꯡ ꯑꯗꯨꯗ ꯇꯥꯞ ꯐꯥꯏ, ꯆꯠꯂꯝꯕꯗꯨ ꯂꯦꯞꯄꯤ꯫ ꯂꯥꯛꯄꯗꯨ ꯆꯤꯡꯈꯩꯗ ꯃꯨꯟꯅ ꯌꯦꯡꯂꯒ, "ꯈꯨꯗꯥꯡ ꯑꯗꯨ ꯊꯥꯗꯣꯛ, ꯃꯗꯨꯅ ꯅꯪꯒꯤ ꯑꯐꯕ ꯑꯣꯏꯒꯅꯤ꯫ ꯑꯩꯅ ꯊꯥꯗꯣꯛꯇ꯭ꯔꯗꯤ ꯅꯪ ꯀꯩꯗꯧꯒꯦ ꯍꯥꯏꯕꯅꯣ?" ꯂꯥꯛꯄꯗꯨ ꯃꯦꯂꯩꯁꯅꯥꯒꯤ ꯈꯨꯗꯥꯡꯗꯨ ꯈꯪꯊꯥ ꯊꯥꯗꯣꯛꯈꯤ, ꯆꯤꯡꯈꯩ ꯃꯍꯥꯛꯁꯨ ꯊꯥꯗꯣꯛꯏ꯫ ꯃꯦꯂꯩꯁꯅꯥꯗꯨ ꯃꯅꯦꯒꯤ ꯃꯅꯥꯛ ꯆꯪꯁꯤꯜꯂꯒ, "ꯅꯤꯅꯦ, ꯅꯪ ꯀꯩꯝꯇ ꯇꯧꯗꯕ꯭ꯔꯣ? ꯁꯦ ꯍꯧꯒꯠꯂꯣ!" ꯃꯥꯂꯤꯅꯤꯗꯨ ꯃꯀꯣꯛ ꯄꯥꯏꯔꯒ ꯂꯩꯔꯝꯃꯤ꯫ ꯃꯅꯦꯒꯤ ꯃꯇꯧ ꯑꯗꯨꯗ ꯃꯦꯂꯩꯁꯅꯥ ꯃꯊ꯭ꯋꯥꯏ ꯋꯥꯔꯦ, ꯑꯃꯗꯤ ꯇꯧꯔꯤꯕ ꯑꯁꯤꯗ ꯃꯀꯣꯛꯄꯨ ꯉꯥꯎꯔꯦ ꯃꯍꯥꯛꯇꯤ ꯇꯁꯦꯡꯅ꯫ ꯆꯤꯡꯈꯩ ꯂꯥꯛꯄꯒꯤ ꯃꯊꯕꯥꯛ ꯑꯗꯨꯗ ꯈꯣꯡꯄꯥꯛꯅ ꯀꯟꯅ ꯀꯥꯎꯈꯤ꯫ ꯂꯥꯛꯄꯗꯨ ꯃꯥꯡꯒꯣꯜ ꯑꯗꯨꯗꯒꯤ ꯁꯨꯃꯥꯡꯗ ꯏꯆꯨꯝ ꯇꯥꯕꯝ ꯑꯗꯨꯗ ꯇꯥꯈꯤ, ꯅꯣꯡꯅꯒ ꯀꯟꯕꯒ ꯄꯨꯡꯆꯣꯠꯁꯨ ꯆꯣꯠꯂꯤ꯫ ꯐꯥꯒꯤꯗꯒꯤ ꯅꯨꯄꯥ ꯑꯅꯤꯗꯨ ꯅꯣꯡꯂꯛ ꯑꯗꯨꯗ ꯑꯃꯅ ꯑꯃꯗ ꯈꯨꯠ ꯍꯟꯅꯔꯒ ꯀꯟꯅ ꯐꯨꯅꯗꯨꯅ ꯂꯩꯈ꯭ꯔꯦ꯫ ꯃꯥꯂꯤꯅꯤꯗꯨ ꯇꯞꯅ ꯍꯧꯒꯠꯂꯛꯏ, ꯑꯗꯨꯒ ꯃꯍꯥꯛ ꯉꯝꯕꯣꯏ ꯉꯝꯗꯕꯣꯏ ꯇꯧꯅ ꯀꯨꯝꯊꯈꯤꯗꯨꯅ ꯈꯠꯅꯔꯤꯕ ꯑꯅꯤꯗꯨꯕꯨ ꯈꯥꯝꯅꯕ ꯍꯣꯠꯅꯗꯨꯅ ꯂꯩꯔꯤ꯫ ꯊꯣꯛꯂꯤꯕ ꯑꯣꯏꯔꯤꯕ ꯑꯁꯤ ꯃꯥꯒꯤꯅꯤꯀꯣ ꯈꯜꯂꯒ ꯇꯧꯐꯝ ꯈꯪꯗ ꯃꯄꯤ ꯇꯥꯅ ꯃꯥꯡꯒꯣꯜ ꯑꯗꯨꯗ ꯂꯦꯞꯂꯒ ꯁꯨꯃꯥꯡ ꯑꯗꯨꯗ ꯇꯧꯔꯤꯕ ꯑꯗꯨ ꯌꯦꯡꯗꯨꯅ ꯂꯩꯔꯝꯃꯤ ꯃꯦꯂꯩꯁꯅꯥꯗꯨ꯫ ꯇꯁꯦꯡꯅ ꯌꯥꯝ ꯊꯤꯅ ꯊꯋꯥꯏ ꯋꯥꯔꯦ꯫ ꯈꯨꯜ ꯂꯩꯀꯥꯏ ꯃꯤꯅ ꯇꯥꯈ꯭ꯔꯒ ꯀꯅꯥ ꯂꯩꯖꯗꯕ ꯃꯅꯦ ꯑꯃꯗꯤ ꯃꯍꯥꯛꯄꯨ ꯂꯩꯀꯥꯏꯅ ꯀꯔꯤ ꯍꯥꯏꯔꯛꯀꯅꯤ ꯍꯥꯏꯅ ꯈꯟꯕꯗ ꯁꯨꯃꯥꯡ ꯑꯗꯨꯗ ꯐꯨꯅꯔꯤꯕ ꯅꯨꯄꯥ ꯑꯅꯤꯗꯨ ꯁꯣꯍꯟꯗꯦ꯫ ꯅꯣꯡꯗꯨꯅꯒ ꯀꯟꯕꯒ ꯃꯥꯂꯤꯅꯤ ꯃꯍꯥꯛꯅꯒ ꯈꯥꯝꯕ ꯑꯗꯨ ꯃꯋꯥ ꯂꯧꯗꯦ, ꯑꯃꯅ ꯑꯃꯗ ꯈꯨꯠ ꯊꯥꯅꯗꯨꯅ ꯂꯩ꯫ "ꯑꯩ ꯅꯈꯣꯏꯕꯨ ꯁꯤꯟꯅꯕ ꯇꯥꯔꯦꯅꯦ, ꯇꯣꯛꯑꯣ ꯍꯥꯏꯕꯅꯤꯅꯦ ꯅꯣꯏꯕꯣ! ꯂꯥꯛꯄ, ꯆꯤꯡꯈꯩ!" ꯇꯥꯕ ꯅꯠꯇꯦ ꯂꯥꯎꯗꯨꯅ ꯍꯥꯏꯔꯤꯕ ꯑꯗꯨ꯫ ꯃꯥꯂꯤꯅꯤ ꯃꯍꯥꯛꯅ ꯈꯥꯝꯖꯤꯟꯕ ꯌꯥꯗ꯭ꯔꯕꯗ ꯃꯍꯥꯛ ꯊꯪꯅꯕ ꯌꯨꯝꯂꯣꯝꯗ ꯀꯟꯅ ꯆꯦꯟꯈꯤ, ꯃꯤ ꯈꯔ ꯅꯍꯥ ꯈꯔ ꯀꯧꯅꯕ ꯍꯥꯏꯗꯅ꯫